ꯕꯤꯖꯦꯄꯤ ꯑꯃꯗꯤ ꯃꯈꯣꯏꯒ ꯆꯠꯃꯤꯟꯅꯔꯤꯕ ꯄꯥꯔꯇꯤꯁꯤꯡ ꯃꯔꯨ ꯐꯪꯅ ꯃꯨꯊꯠꯇ꯭ꯔꯤꯕ ꯐꯥꯎꯕ ꯃꯅꯤꯄꯨꯔꯗ ꯏꯪ ꯇꯞꯄ ꯄꯨꯔꯛꯄ ꯉꯝꯂꯣꯏ ꯍꯥꯏꯅ ꯁꯃꯥꯖꯋꯥꯗꯤ ꯄꯥꯔꯇꯤ ꯃꯅꯤꯄꯨꯔꯒꯤ ꯁ꯭ꯇꯦꯠ ꯄ꯭ꯔꯦꯁꯤꯗꯦꯟꯠ ꯀꯣꯟꯊꯧꯖꯝ ꯕꯤꯁ꯭ꯋꯖꯤꯠꯅ ꯐꯣꯡꯗꯣꯛꯈ꯭ꯔꯦ꯫ ꯉꯁꯤ ꯏꯝꯐꯥꯜ ꯋꯦꯁ ꯗꯤꯁꯇ꯭ꯔꯤꯛꯀꯤ ꯃꯅꯨꯡ ꯆꯟꯅ ꯂꯩꯕ ꯀꯣꯟꯊꯧꯖꯝꯗ ꯂꯩꯕ ꯀꯣꯟꯊꯧꯖꯝ ꯕꯤꯁ꯭ꯋꯖꯤꯠꯀꯤ ꯃꯌꯨꯝꯗ ꯄꯥꯡꯊꯣꯛꯈꯤꯕ ꯄꯥꯎꯒꯤ ꯃꯤꯐꯝꯗ ꯕꯤꯁ꯭ꯋꯖꯤꯠꯅ ꯃꯈꯥ ꯇꯥꯔꯗꯨꯅ, ꯀꯨꯀꯤ ꯑꯃꯗꯤ ꯕꯤꯖꯦꯄꯤ ꯂꯩꯉꯥꯛꯀ ꯃꯥꯟꯅꯔꯒ ꯄ꯭ꯔꯦꯁꯤꯗꯦꯟꯠꯁ ꯔꯨꯜ ꯑꯁꯤ ꯊꯝꯈꯤꯕꯅ ꯃꯤꯌꯥꯝꯅ ꯀꯔꯤꯁꯨ ꯇꯧꯕ ꯉꯝꯗꯅ ꯂꯩꯔꯤꯕꯅꯤ꯫ ꯍꯟꯗꯛꯁꯨ ꯕꯤꯖꯦꯄꯤꯅ ꯂꯩꯉꯥꯛ ꯑꯃꯨꯛ ꯁꯦꯝꯂꯕꯁꯨ ꯏꯔꯥꯡ ꯑꯁꯤ ꯂꯣꯏꯁꯤꯟꯕ ꯉꯝꯂꯣꯏ, ꯃꯤꯁꯤ ꯃꯤꯅꯥ ꯍꯦꯟꯅ ꯊꯣꯔꯛꯀꯅꯤ꯫ ꯃꯃꯥꯡꯗꯁꯨ ꯕꯤꯖꯦꯄꯤꯅ ꯂꯩꯉꯥꯛ ꯄꯥꯏꯔꯛꯄ ꯃꯇꯝꯗ ꯃꯤꯁꯤ ꯃꯤꯅꯥ ꯑꯃꯗꯤ ꯏꯔꯥꯡ ꯀꯌꯥꯔꯛ ꯊꯣꯛꯈ꯭ꯔꯦ꯫ ꯍꯧꯖꯤꯛ ꯆꯠꯊꯔꯤꯕ ꯏꯔꯥꯡ ꯑꯁꯤ ꯂꯣꯏꯁꯤꯟꯗꯅ ꯂꯩꯉꯥꯛ ꯁꯦꯝꯂꯕꯗꯤ ꯃꯈꯥ ꯇꯥꯅ ꯂꯥꯟ ꯑꯁꯤ ꯆꯠꯊꯔꯛꯈꯤꯒꯅꯤ꯫ ꯕꯐꯔ ꯖꯣꯟ ꯂꯩꯇꯦ ꯍꯥꯏꯔꯒ ꯆꯪꯕꯗꯅ ꯑꯊꯤꯡꯕ ꯊꯝꯂꯤ꯫ ꯃꯁꯤꯅ ꯇꯥꯛꯄꯗꯤ ꯕꯐꯔ ꯖꯣꯟ ꯑꯁꯤ ꯂꯩ ꯍꯥꯏꯕꯅꯤ꯫ ꯍꯧꯖꯤꯛ ꯂꯩꯔꯤꯕ ꯄꯤꯑꯥꯔ ꯂꯩꯉꯥꯛꯅ ꯇꯝꯄꯥꯛꯇꯒꯤꯗꯤ ꯈꯨꯠꯂꯥꯏ ꯂꯣꯏꯅꯃꯛ ꯂꯧꯈꯠꯂꯒ ꯆꯤꯡꯗꯒꯤꯅ ꯑꯃꯠꯇ ꯂꯧꯈꯠꯇꯕ ꯃꯔꯝꯅ ꯑꯅꯧꯕ ꯂꯩꯉꯥꯛ ꯁꯦꯝꯂꯒ ꯀꯨꯀꯤꯁꯤꯡꯅ ꯁꯣꯏꯗꯅ ꯂꯥꯟꯗꯥꯔꯛꯀꯅꯤ꯫ ꯃꯇꯝ ꯑꯗꯨꯗ ꯇꯝꯄꯥꯛꯀꯤ ꯃꯤꯑꯣꯏ ꯀꯌꯥ ꯁꯣꯏꯗꯅ ꯑꯁꯤ ꯑꯅꯥ, ꯑꯁꯣꯛ ꯑꯄꯟ ꯌꯥꯎꯒꯅꯤ꯫ ꯃꯔꯝ ꯑꯁꯤꯅ ꯅꯥꯀꯜ ꯑꯅꯤꯃꯛꯇ ꯋꯥꯈꯜ ꯇꯥꯃꯤꯟꯅꯔꯕ ꯃꯇꯨꯡ ꯏꯔꯥꯡ ꯑꯁꯤ ꯂꯣꯏꯁꯤꯜꯂꯒ ꯂꯩꯉꯥꯛ ꯁꯦꯝꯕꯅ ꯑꯆꯨꯝꯕ ꯈꯣꯡꯊꯥꯡ ꯑꯣꯏꯒꯅꯤ꯫ ꯕꯤꯖꯦꯄꯤꯅ ꯂꯩꯉꯥꯛ ꯊꯨꯒꯥꯏꯕꯗꯒꯤ ꯍꯧꯖꯤꯛ ꯃꯅꯤꯄꯨꯔ ꯃꯤꯌꯥꯝ ꯑꯋꯥꯕ ꯃꯥꯌꯣꯛꯅꯔꯤꯕꯅꯤ ꯍꯥꯏꯅ ꯃꯔꯥꯜ ꯁꯤꯈꯤ꯫ ꯕꯤꯖꯦꯄꯤ ꯄꯥꯔꯇꯤꯁꯤꯅ ꯁꯔꯀꯥꯔ ꯁꯦꯝꯕꯁꯦ ꯑꯗꯨꯛꯀꯤ ꯃꯇꯤꯛ ꯄꯥꯝꯃꯤꯁꯦ ꯀꯔꯤꯒꯤꯅꯣ ꯁꯤꯅꯤ? ꯁꯔꯀꯥꯔ ꯁꯦꯝꯕ ꯌꯥꯕꯒꯤ ꯄꯣꯁꯤꯕꯤꯂꯤꯇꯤꯗꯣ ꯀꯔꯤ ꯂꯥꯛꯑꯒꯦꯕ ꯃꯣꯏꯅ ꯁꯔꯀꯥꯔ ꯁꯦꯝꯅꯤꯡꯉꯤꯁꯦ? ꯑꯩꯈꯣꯏꯗꯤ ꯇꯁꯦꯡꯅ ꯍꯥꯏꯖꯒꯦ, ꯃꯁꯤꯒꯤ ꯂꯥꯂꯣꯡ ꯈꯨꯗꯤꯡꯃꯛꯁꯦ ꯃꯈꯣꯏꯅ ꯁꯤꯟꯕ ꯉꯥꯛꯇꯅꯤ, ꯒꯚꯔꯟꯃꯦꯟꯠꯁꯤꯅ ꯁꯤꯟꯕ ꯂꯥꯂꯣꯡ ꯉꯥꯛꯇꯅꯤ ꯍꯥꯏꯗꯣꯏꯅꯤ꯫ ꯀꯩꯒꯤꯅꯣꯗꯤ ꯁꯔꯀꯥꯔꯁꯤ ꯁꯦꯝꯃꯒ ꯌꯥꯝꯅ ꯏꯪꯕ ꯇꯞꯄ ꯃꯇꯝ ꯄꯨꯔꯛꯄ ꯌꯥꯕ ꯃꯇꯝ ꯑꯃ ꯃꯌꯥꯝ ꯍꯧꯈ꯭ꯔꯕꯅꯤ꯫ ꯇꯁꯦꯡꯅ ꯍꯥꯏꯇꯥꯔꯗꯤ ꯕꯤꯖꯦꯄꯤꯅ ꯁꯔꯀꯥꯔꯁꯨ ꯊꯨꯒꯥꯏꯕꯅꯤ, ꯕꯤꯖꯦꯄꯤꯅ ꯁꯔꯀꯥꯔꯁꯨ ꯁꯦꯝꯕ ꯉꯝꯗꯕꯅꯤ꯫ ꯑꯗꯨꯅ ꯑꯩꯈꯣꯏꯁꯦ ꯏꯪꯕ ꯇꯞꯄ ꯄꯨꯔꯛꯁꯦ ꯍꯥꯏꯇꯥꯔꯒꯗꯤ ꯕꯤꯖꯦꯄꯤꯁꯦ ꯃꯅꯤꯄꯨꯔꯗꯒꯤꯅꯦ ꯁꯨꯡꯂꯩ ꯂꯩꯍꯜꯂꯔꯣꯏꯗꯕꯅꯤ, ꯄꯨꯡꯃꯨꯠ ꯃꯨꯊꯠꯀꯗꯕꯅꯤ, ꯃꯥꯒ ꯂꯣꯏꯅꯔꯤꯕ ꯄꯥꯔꯇꯤꯁꯤꯡꯁꯤꯁꯨ ꯌꯥꯎꯅ ꯄꯨꯡꯃꯨꯠ ꯃꯨꯊꯠꯀꯗꯕꯅꯤ꯫ ꯑꯩꯈꯣꯏ ꯂꯣꯏꯔꯦ ꯀꯩꯅꯣ ꯍꯧꯖꯤꯛ꯫ ꯑꯩꯈꯣꯏ ꯃꯅꯤꯄꯨꯔꯗ ꯂꯩꯕ ꯄ꯭ꯔꯖꯥꯁꯤꯡꯁꯤꯒꯤ ꯑꯄꯥꯝꯕꯁꯤꯁꯤꯕꯨ ꯄ꯭ꯔꯖꯥꯒꯤ ꯂꯤꯗꯔ ꯑꯣꯏꯔꯤꯕ ꯃꯅꯤꯄꯨꯔꯤꯁꯤꯡꯗꯨꯅ ꯈꯪꯒꯗꯕꯗꯨ ꯍꯧꯖꯤꯛꯇꯤ ꯑꯇꯣꯞꯄ ꯂꯝꯒꯤ ꯃꯤ ꯉꯥꯛꯇ ꯉꯥꯏꯔꯦ꯫ ꯑꯩꯈꯣꯏꯒꯤ ꯑꯄꯥꯝꯕꯁꯤꯡꯁꯤ ꯃꯈꯣꯏꯅ ꯀꯔꯤ ꯈꯪꯒꯗꯧꯔꯤꯒꯦ? ꯃꯁꯤ ꯒꯣꯔꯃꯦꯟꯁꯦ ꯁꯨꯡꯂꯩ ꯂꯩꯇꯕꯅ ꯐꯔꯕꯅꯦ꯫ ꯇꯁꯦꯡꯅ ꯕꯤꯖꯦꯄꯤꯅꯅꯦ ꯃꯩ ꯍꯧꯒꯠꯄ, ꯑꯗꯨꯒ ꯃꯥꯒꯤ ꯂꯣꯏꯅꯔꯤꯕ ꯄꯣꯂꯤꯇꯤꯀꯦꯜ ꯄꯥꯔꯇꯤ ꯃꯆꯥ ꯃꯆꯥ ꯃꯌꯥꯝꯁꯤꯅ ꯁꯤꯡ ꯑꯣꯜꯂꯒ ꯑꯣꯏꯔꯒꯅꯦꯕ ꯑꯩꯈꯣꯏ ꯃꯅꯤꯄꯨꯔ ꯃꯩ ꯊꯥꯒꯠꯂꯛꯏꯁꯤ꯫ ꯑꯗꯨꯅ ꯃꯈꯣꯏꯁꯦ ꯃꯅꯤꯄꯨꯔꯒꯤ ꯂꯩꯃꯥꯏꯗꯒꯤ ꯄꯨꯡꯃꯨꯠ ꯃꯨꯊꯠꯀꯗꯕꯅꯤ꯫ ꯑꯗꯨ ꯅꯠꯇ꯭ꯔꯒꯗꯤ ꯑꯩꯈꯣꯏ ꯃꯅꯤꯄꯨꯔꯁꯤ ꯏꯪꯕ ꯇꯞꯄ ꯁꯨꯡꯑꯣꯏ ꯑꯣꯏꯔꯣꯏ꯫ ꯃꯈꯣꯏ ꯅꯠꯇꯕ ꯄꯣꯂꯤꯇꯤꯀꯦꯜ ꯄꯥꯔꯇꯤ ꯑꯃ ꯂꯥꯛꯑꯒꯅꯦ ꯑꯩꯈꯣꯏ ꯃꯌꯥꯝꯁꯦ ꯑꯅꯧꯕ ꯑꯃ ꯁꯦꯝꯒꯠꯄ ꯅꯠꯇ꯭ꯔꯒꯗꯤ ꯃꯅꯤꯄꯨꯔꯁꯤ ꯏꯪꯕ ꯇꯞꯄ ꯁꯨꯡꯄꯨ ꯄꯨꯔꯛꯑꯣꯏ꯫